ꯄꯨꯕ ꯊꯥꯡꯕ ꯉꯝꯂꯣꯏꯗꯕ ꯁꯦꯟꯈꯥꯏ ꯊꯨꯝꯈꯥꯏ ꯇꯧꯔꯛꯄꯒꯤ ꯃꯥꯌꯣꯛꯇ ꯈꯥ ꯃꯥꯏꯀꯩ ꯂꯥꯏꯠ ꯚꯦꯍꯤꯀꯜ ꯑꯦꯁꯣꯁꯤꯌꯦꯁꯟ ꯑꯃꯁꯨꯡ ꯂꯥꯏꯠ ꯚꯦꯍꯤꯀꯜ ꯑꯦꯁꯣꯁꯤꯌꯦꯁꯟꯅ ꯅꯣꯡꯃꯒꯤ ꯁꯤꯟꯊꯥ ꯂꯦꯞꯇꯨꯅ ꯋꯥꯀꯠ ꯃꯤꯐꯝ ꯆꯠꯊꯈ꯭ꯔꯦ। ꯉꯁꯤ ꯀꯛꯆꯤꯡꯗ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯂꯥꯏꯠ ꯚꯦꯍꯤꯀꯜ ꯑꯦꯁꯣꯁꯤꯌꯦꯁꯟꯒꯤ ꯄ꯭ꯔꯁꯤꯗꯦꯟꯠ ꯑꯦꯟ ꯂꯨꯈꯣꯏꯅ ꯍꯥꯏ ꯍꯧꯖꯤꯛ ꯊꯦꯡꯅꯔꯤꯕ ꯂꯥꯟ ꯑꯁꯤꯗ ꯇꯣꯉꯥꯟ ꯇꯣꯉꯥꯟꯕ ꯂꯨꯞ ꯀꯌꯥꯗ ꯑꯦꯁꯣꯁꯤꯌꯦꯁꯟ ꯑꯁꯤꯅ ꯃꯇꯦꯡ ꯀꯌꯥ ꯄꯥꯡꯈ꯭ꯔꯦ ꯑꯗꯨꯕꯨ ꯄꯥꯡꯂꯤꯕ ꯁꯤꯟꯊꯥ ꯑꯁꯤꯒ ꯇꯧꯔꯛꯂꯤꯕ ꯗꯤꯃꯥꯟ ꯑꯁꯤꯒ ꯆꯥꯅꯔꯛꯇꯕꯗꯒꯤ ꯁꯤꯟꯊꯥ ꯂꯦꯞꯇꯨꯅ ꯋꯥꯀꯠ ꯃꯤꯐꯝ ꯑꯁꯤ ꯆꯠꯊꯕꯅꯤ। ꯋꯥꯀꯠ ꯃꯤꯐꯝ ꯑꯁꯤꯗ ꯁꯔꯨꯛ ꯌꯥꯔꯤꯕꯁꯤꯡꯅ ꯀꯨꯞꯅ ꯈꯟꯅꯔꯕ ꯇꯨꯡꯗ ꯑꯦꯁꯣꯁꯤꯌꯦꯁꯟ ꯑꯁꯤꯅ ꯃꯈꯥ ꯇꯥꯅ ꯂꯧꯈꯠꯀꯗꯕ ꯊꯕꯛ ꯊꯧꯔꯝꯁꯤꯡꯒꯤ ꯋꯥꯔꯦꯞ ꯂꯧꯒꯅꯤ। ꯀꯣꯚꯤꯗ ꯂꯥꯏꯆꯠꯀꯤ ꯃꯇꯨꯡꯗ ꯂꯥꯟ ꯑꯁꯤꯒꯤ ꯆꯩꯊꯦꯡ ꯃꯥꯌꯣꯛꯅꯕꯅ ꯄꯦꯁꯦꯟꯖꯔ ꯁꯔꯚꯤꯁ ꯇꯧꯔꯤꯕꯁꯤꯡ ꯑꯁꯤ ꯈꯝ ꯊꯦꯡꯅ ꯋꯥꯅꯔꯤꯕꯅꯤ। ꯄꯦꯁꯦꯟꯖꯔ ꯁꯔꯚꯤꯁ ꯇꯧꯔꯤꯕꯁꯤꯡꯅ ꯇꯨꯝꯕ ꯆꯥꯕ ꯈꯪꯗꯅ ꯇꯥꯜꯂꯨꯔꯤꯕ ꯁꯦꯟꯐꯝ ꯑꯗꯨ ꯒꯥꯔꯤ ꯑꯃꯨꯛꯇꯪ ꯌꯥꯔꯛꯇꯕꯗ ꯑꯆꯧꯕ ꯁꯦꯟꯖꯥꯎꯁꯤꯡ ꯆꯪꯂꯤꯕꯅꯤ। ꯑꯁꯤꯒꯨꯝꯕ ꯇꯟꯖꯥ ꯑꯁꯤꯗ ꯂꯨꯞ ꯀꯌꯥꯅ ꯄꯨꯕ ꯊꯥꯡꯕ ꯉꯝꯂꯣꯏꯗꯕ ꯗꯤꯃꯥꯟ ꯀꯌꯥ ꯇꯧꯁꯤꯜꯂꯛꯄ ꯑꯁꯤꯅ ꯑꯆꯧꯕ ꯄꯣꯠꯂꯨꯝ ꯑꯃ ꯑꯣꯏꯔꯦ। ꯃꯔꯝ ꯑꯗꯨꯅ ꯂꯨꯞ ꯑꯃꯠꯇꯅ ꯃꯈꯥ ꯇꯥꯅ ꯁꯦꯜꯒꯤ ꯗꯤꯃꯥꯟ ꯇꯧꯕꯤꯒꯅꯨ ꯍꯥꯏꯅꯁꯨ ꯃꯍꯥꯛꯅ ꯃꯈꯥ ꯇꯥꯅ ꯑꯄꯤꯜ ꯇꯧꯔꯛꯂꯤ। ꯃꯥꯒꯤ ꯔꯨꯠꯁꯤꯡꯗ ꯑꯩꯈꯣꯏ ꯍꯥꯟꯅ ꯆꯦꯜꯂꯝꯕ ꯇꯣꯡꯉꯝꯕ ꯄꯦꯁꯦꯟꯖꯔ ꯁꯥꯔꯚꯤꯁꯇꯒꯤ ꯁꯦꯟ ꯇꯥꯟꯕꯒꯤ ꯆꯥꯡ ꯑꯁꯤ ꯑꯗꯨꯛꯀꯤ ꯃꯇꯤꯛ ꯍꯟꯊꯕ ꯑꯗꯨꯒꯤ ꯃꯊꯛꯇ ꯑꯩꯈꯣꯏꯅ ꯅꯨꯃꯤꯠ ꯅꯤꯅꯤ ꯍꯨꯝꯅꯤ ꯑꯩꯈꯣꯏ ꯒꯥꯔꯤꯁꯤ ꯁꯥꯔꯚꯤꯁ ꯇꯧꯔꯨꯕ ꯑꯃꯨꯛ ꯌꯥꯗꯕ ꯃꯇꯝꯗ ꯅꯨꯃꯤꯠ ꯅꯤꯅꯤ ꯍꯨꯝꯅꯤ ꯁꯥꯔꯚꯤꯁ ꯇꯧꯔꯨꯕꯗꯒꯤ ꯄꯩꯁꯥꯁꯤꯡ ꯑꯗꯨ ꯂꯣꯏꯅꯃꯛ ꯑꯩꯈꯣꯏ ꯑꯃꯨꯛ ꯍꯥꯏꯗꯤ ꯉꯁꯥꯏꯒꯤ ꯒꯥꯔꯤ ꯌꯥꯗꯕ ꯃꯇꯝꯗ ꯍꯦꯛꯇ ꯑꯩꯈꯣꯏꯒꯤ ꯂꯣꯏꯁꯤꯟꯈꯤꯕ ꯍꯥꯏꯇꯥꯔꯦꯀꯣ ꯑꯗꯨꯅ ꯇꯧꯗꯕ ꯌꯥꯗꯕ ꯒꯥꯔꯤꯒꯤ ꯃꯦꯟꯇꯦꯅꯦꯟꯁ ꯃꯌꯥꯝꯁꯤ ꯂꯥꯛꯄ ꯃꯇꯝꯗ ꯑꯩꯈꯣꯏꯅ ꯃꯌꯥꯝꯒꯤ ꯁꯦꯟꯈꯥꯏ ꯊꯨꯝꯈꯥꯏ ꯀꯔꯤꯁꯤ ꯂꯥꯛꯄ ꯃꯇꯝꯗ ꯑꯦꯁꯣꯁꯤꯌꯦꯁꯟ ꯑꯁꯤꯗ ꯑꯋꯥꯕ ꯑꯃ ꯑꯣꯏꯕꯅ ꯃꯔꯝ ꯑꯣꯏꯔꯦ ꯍꯥꯏꯔꯒ ꯑꯩꯈꯣꯏꯒꯤ ꯊꯕꯛ ꯑꯁꯤ ꯑꯩꯈꯣꯏ ꯀꯔꯤꯒꯨꯝꯕ ꯃꯤꯌꯥꯝꯗ ꯑꯩꯈꯣꯏꯒꯤ ꯍꯥꯏꯖꯕꯒꯤ ꯃꯥꯒꯤ ꯃꯤ ꯈꯨꯗꯤꯡꯃꯛꯇ ꯍꯥꯏꯖꯕ ꯅꯠꯇ꯭ꯔꯒꯁꯨ ꯃꯇꯨꯡ ꯇꯥꯕꯗꯗꯤ ꯑꯩꯈꯣꯏꯒꯤ ꯂꯩꯔꯤꯕ ꯈꯥ ꯃꯥꯏꯀꯩ ꯂꯥꯏꯠ ꯚꯦꯍꯤꯀꯜ ꯄꯦꯁꯦꯟꯖꯔ ꯑꯦꯁꯣꯁꯤꯌꯦꯁꯟꯒꯤ ꯑꯦꯅꯤ ꯔꯨꯠ ꯑꯃꯗ ꯀꯅꯥꯒꯨꯝꯕ ꯑꯃꯠꯇꯅ ꯑꯩꯈꯣꯏꯒꯤ ꯑꯦꯅꯤ ꯂꯩꯔꯤꯕ ꯏꯆꯤꯟ ꯏꯅꯥꯎꯁꯤꯡꯁꯤꯅ ꯀꯅꯥꯒꯨꯝꯕ ꯑꯃꯠꯇꯗ ꯍꯥꯏꯗꯤ ꯑꯉꯝꯕ ꯃꯇꯦꯡ ꯄꯥꯡꯕꯤꯅꯕ ꯍꯥꯏꯖꯕꯒꯤ ꯊꯕꯛ ꯑꯁꯦ ꯃꯇꯝ ꯈꯔ ꯂꯦꯞꯄꯤꯌꯨ ꯍꯥꯏꯕꯁꯦ ꯑꯩꯒꯤ ꯃꯥꯏꯀꯩꯗꯒꯤ ꯊꯝꯖꯔꯤ ꯃꯁꯤꯗ ꯀꯔꯤꯒꯨꯝꯕ ꯃꯌꯥꯝ ꯍꯥꯏꯔꯤꯕ ꯃꯌꯥꯝꯁꯤꯅ ꯌꯥꯕꯤꯗꯕ ꯊꯣꯛꯂꯒꯗꯤ ꯃꯈꯥ ꯇꯥꯕ ꯑꯩꯈꯣꯏ ꯍꯦꯟꯅ ꯍꯥꯏꯕꯗꯤ ꯃꯣꯏꯒꯤ ꯃꯥꯌꯣꯛꯇ ꯇꯧꯕꯒꯤꯗꯤ ꯅꯠꯇꯦ ꯑꯩꯈꯣꯏ ꯇꯧꯕ ꯌꯥꯕ ꯑꯩꯈꯣꯏꯒꯤ ꯒꯥꯔꯤꯁꯤꯡꯁꯤꯅ ꯇꯧꯕ ꯌꯥꯕꯁꯤ ꯀꯔꯤ ꯊꯕꯛ ꯂꯩꯒꯕꯒꯦ ꯍꯥꯏꯕꯁꯦ ꯑꯩꯈꯣꯏ ꯈꯟꯅꯔꯒ ꯃꯈꯥ ꯇꯥꯕ ꯇꯧꯅꯤ